ꯈꯨꯡꯒꯪ ꯑꯃꯗ ꯌꯥꯝꯅ ꯁꯨꯕ ꯅꯣꯝꯕ ꯀꯟꯕ ꯇꯣꯃꯥꯜ ꯀꯧꯕ ꯅꯨꯄꯥ ꯑꯃꯈꯛ ꯂꯩꯔꯝꯃꯤ꯫ ꯃꯍꯥꯛꯀꯤ ꯅꯨꯄꯤ ꯔꯥꯅꯤ ꯃꯔꯧ ꯌꯥꯝꯅ ꯇꯟꯕ ꯅꯨꯄꯤ ꯑꯃꯅꯤ꯫ ꯅꯨꯡꯇꯤꯒꯤ ꯇꯣꯃꯥꯜ ꯑꯌꯨꯛ ꯉꯟꯅ ꯍꯧꯗꯨꯅ ꯂꯧꯕꯨꯛꯇ ꯊꯕꯛ ꯁꯨꯕ ꯆꯠꯂꯝꯃꯤ꯫ ꯃꯍꯥꯛꯀꯤ ꯅꯨꯄꯤ ꯔꯥꯅꯤꯗꯤ ꯑꯌꯨꯛ ꯌꯥꯍꯧ ꯌꯥꯝꯅ ꯊꯦꯡꯂꯝꯃꯤ꯫ ꯌꯨꯝꯒꯤ ꯊꯕꯛ ꯏꯪꯈꯥꯡ ꯄꯨꯝꯅꯃꯛ ꯑꯃꯠꯇ ꯇꯧꯗꯦ꯫ ꯅꯨꯃꯤꯠ ꯆꯨꯞꯄ ꯅꯨꯡꯉꯥꯏꯅ ꯃꯇꯝ ꯂꯦꯟꯊꯣꯛꯇꯨꯅ ꯂꯩꯔꯝꯃꯤ꯫ ꯅꯨꯃꯤꯠꯅ ꯌꯧꯈ꯭ꯔꯕ ꯃꯇꯝ ꯑꯁꯤ ꯐꯥꯎꯕꯗ ꯍꯧꯒꯠꯇꯦꯅꯦ ꯃꯁꯤꯒꯤ ꯅꯨꯄꯤꯁꯦ꯫ ꯑꯩꯕꯨ ꯃꯇꯧ ꯀꯔꯝꯅ ꯃꯁꯤꯒꯤ ꯅꯨꯄꯤ ꯑꯁꯦ ꯊꯦꯡꯅꯔꯨꯔꯤꯕꯅꯣ? ꯍꯥꯏ ꯔꯥꯅꯤ, ꯅꯪꯕꯨ ꯍꯧꯖꯤꯛꯐꯥꯎ ꯍꯧꯒꯠꯇ꯭ꯔꯤꯕ꯭ꯔꯥꯅꯦ? ꯍꯧꯒꯠꯂꯣ, ꯅꯨꯃꯤꯠ ꯑꯁꯤ ꯌꯧꯈ꯭ꯔꯦ꯫ ꯑꯩ ꯂꯧꯕꯨꯛ ꯆꯠꯅꯕ ꯇꯧꯒꯦꯀꯣ꯫ ꯃꯁꯤꯒꯤ ꯅꯨꯄꯥꯁꯦ ꯃꯊꯧ ꯏꯂꯩ ꯂꯩꯇꯗꯧꯅ ꯃꯥꯒꯤ ꯂꯧꯕꯨꯛ ꯆꯠꯐꯝ ꯊꯣꯛꯄꯗꯣ ꯆꯠꯀꯦ ꯍꯥꯏꯗꯅ ꯌꯨꯝ ꯑꯃꯨꯛ ꯁꯤꯠꯇꯨꯅ ꯂꯩꯔꯦ꯫ ꯃꯤꯅ ꯎꯔꯒꯅꯦ ꯑꯩꯁꯦ ꯃꯔꯧ ꯌꯥꯝꯅ ꯇꯟꯕ ꯅꯨꯄꯤꯅꯤ ꯍꯥꯏꯈ꯭ꯔꯅꯤ꯫ ꯃꯁꯤꯒꯤ ꯅꯨꯄꯥꯁꯤꯗ ꯃꯇꯧ ꯀꯔꯝꯅ ꯂꯣꯏꯅꯗꯧꯔꯤꯕꯅꯣ ꯑꯩꯅ? ꯏꯍꯦ, ꯃꯁꯤꯒꯤ ꯅꯨꯄꯤ ꯑꯁꯤ ꯃꯇꯧ ꯀꯔꯝꯅ ꯉꯥꯡꯅꯗꯧꯔꯤꯕꯅꯣ? ꯍꯧꯒꯠꯂꯛꯂꯕꯗꯤ ꯏꯃꯨꯡꯒꯤ ꯊꯕꯛ ꯏꯪꯈꯥꯡꯗꯣ ꯁꯠ ꯇꯧꯁꯟꯅꯕ ꯇꯧꯒꯦꯗꯤ ꯍꯥꯏꯗꯅ ꯑꯃꯨꯛ ꯂꯦꯞꯇꯨꯅ ꯂꯩꯈ꯭ꯔꯦꯅꯦꯁꯦ꯫ ꯔꯥꯅꯤ, ꯀꯔꯤꯒꯤꯅꯣ ꯅꯪꯅ ꯑꯁꯨꯛ ꯌꯥꯝꯅ ꯇꯜꯂꯤꯕ ꯑꯁꯤꯕꯣ? ꯆꯥꯛ ꯍꯦꯟꯖꯥꯡ ꯊꯣꯡꯕ, ꯏꯃꯨꯡꯒꯤ ꯊꯕꯛ ꯏꯪꯈꯥꯡ ꯈꯔ ꯑꯁꯤ ꯐꯥꯎꯕꯗꯤ ꯅꯪꯅ ꯇꯧꯕ ꯐꯩꯗꯅ꯫ ꯀꯔꯤꯒꯤꯅꯣ ꯅꯪꯅ ꯑꯩꯕꯨ ꯅꯨꯃꯤꯠ ꯈꯨꯗꯤꯡꯒꯤ ꯁꯨꯝ ꯆꯩꯗꯨꯅ ꯉꯥꯡꯗꯨꯅ ꯂꯩ? ꯅꯪꯒꯤ ꯊꯕꯛ ꯂꯧꯕꯨꯛ ꯈꯔ ꯀꯨꯝꯕꯗꯨꯗꯤ ꯌꯥꯝꯅ ꯂꯥꯏ꯫ ꯑꯩꯒꯤ ꯊꯕꯛꯁꯦ ꯅꯣꯡꯃꯗ ꯁꯨꯗꯨꯅ ꯀꯌꯥꯝ ꯋꯥꯒꯦ ꯑꯃꯨꯛꯇ ꯌꯦꯡꯉꯨ꯫ ꯍꯥꯏ ꯔꯥꯅꯤ, ꯀꯌꯥꯗꯅꯣ ꯌꯦꯡꯉꯨꯅꯦ ꯃꯁꯦ꯫ ꯑꯩꯅ ꯑꯩꯒꯤ ꯊꯕꯛꯁꯤꯅ ꯅꯪꯉꯣꯟꯗꯒꯤ ꯋꯥꯕ ꯍꯦꯜꯂꯤ ꯍꯥꯏꯈꯤꯕꯁꯨ ꯅꯠꯇꯦ꯫ ꯐꯔꯦ, ꯍꯌꯦꯡꯗꯒꯤ ꯅꯪꯅ ꯂꯧꯕꯨꯛꯇ ꯆꯠꯂꯣ꯫ ꯑꯩꯅ ꯌꯨꯝꯒꯤ ꯑꯋꯥꯕ ꯊꯕꯛꯁꯤꯡꯗꯣ ꯂꯣꯏꯅ ꯁꯨꯔꯒꯦ꯫ ꯃꯗꯨꯃꯛꯅꯤ ꯑꯩꯅ ꯄꯥꯝꯂꯤꯕꯁꯨ꯫ ꯀꯅꯥꯅ ꯍꯦꯟꯅ ꯋꯥꯒꯦ ꯍꯥꯏꯗꯣ ꯈꯪꯅꯕ ꯇꯥꯔꯦ ꯍꯌꯦꯡꯗꯤ꯫ ꯑꯁꯨꯝꯅ ꯅꯣꯡꯉꯥꯜꯂꯕꯗ ꯍꯥꯏꯅꯈꯤꯕ ꯃꯇꯨꯡ ꯏꯟꯅ ꯔꯥꯅꯤ ꯑꯌꯨꯛ ꯉꯟꯅ ꯍꯧꯗꯨꯅ ꯂꯧꯕꯨꯛꯇ ꯆꯠꯂꯝꯃꯤ꯫ ꯑꯗꯨꯒ ꯇꯣꯃꯥꯜꯅ ꯌꯨꯝꯗ ꯂꯩꯍꯧꯗꯨꯅ ꯌꯨꯝꯒꯤ ꯊꯕꯛ ꯄꯨꯝꯅꯃꯛ ꯁꯨꯔꯝꯃꯤ꯫ ꯅꯨꯡꯁꯥ ꯌꯥꯝꯅ ꯀꯟꯅ ꯁꯥꯕ ꯃꯔꯝꯗꯒꯤ ꯔꯥꯅꯤ ꯑꯗꯣ ꯍꯨꯃꯥꯡꯅ ꯃꯁꯥ ꯄꯨꯝꯕ ꯄꯨꯝꯆꯣꯠ ꯆꯣꯠꯂꯝꯃꯤ꯫ ꯋꯥꯃꯟꯕꯗꯒꯤ ꯉꯥꯏꯍꯥꯛꯁꯨ ꯄꯣꯊꯥꯔꯝꯃꯤ꯫ ꯏꯁ, ꯃꯁꯤꯗꯤ ꯑꯩꯅ ꯈꯜꯂꯨꯔꯤꯕ ꯑꯗꯨꯒ ꯌꯥꯝꯅ ꯇꯥꯏꯌꯣꯟꯅꯔꯝꯂꯦ꯫ ꯑꯁꯨꯛ ꯋꯥꯕ ꯊꯕꯛ ꯑꯁꯤꯕꯨ ꯃꯥꯅ ꯀꯔꯝꯅ ꯅꯨꯡꯇꯤꯒꯤ ꯁꯨꯔꯤꯕꯅꯣ? ꯃꯇꯧ ꯑꯁꯨꯝꯅ ꯅꯨꯃꯤꯠ ꯇꯥꯁꯤꯜꯂꯛꯂꯕꯗ ꯔꯥꯅꯤ ꯃꯌꯨꯝꯗ ꯍꯜꯂꯛꯂꯝꯃꯤ꯫ ꯃꯍꯥꯛꯀꯤ ꯅꯨꯄꯥꯅ ꯌꯨꯝ ꯑꯗꯨ ꯌꯥꯝꯅ ꯂꯨꯅ ꯅꯥꯟꯅ ꯊꯝꯕꯤꯔꯝꯃꯤ꯫ ꯃꯍꯥꯛꯀꯤ ꯆꯥꯅꯕ ꯆꯥꯛ ꯍꯦꯟꯖꯥꯡꯁꯨ ꯌꯥꯝꯅ ꯍꯥꯎꯅ ꯊꯣꯡꯗꯨꯅ ꯊꯅꯝꯃꯤ꯫ ꯑꯗꯨꯕꯨ ꯇꯣꯃꯥꯜꯒꯤ ꯃꯥꯏꯊꯣꯡꯗ ꯑꯋꯥꯕꯒꯤ ꯃꯃꯤ ꯑꯃꯠꯇ ꯇꯥꯔꯝꯗꯦ꯫ ꯄꯨꯝꯅꯃꯛ ꯑꯁꯤ ꯎꯔꯒ ꯔꯥꯅꯤ ꯏꯀꯥꯏꯕꯁꯨ ꯐꯥꯎꯔꯛꯂꯝꯃꯤ꯫ ꯑꯩ ꯅꯪꯒꯤ ꯅꯐꯝꯗ ꯌꯥꯝꯅ ꯁꯣꯏꯈ꯭ꯔꯦ꯫ ꯅꯪꯅ ꯀꯌꯥꯝ ꯋꯥꯅ ꯍꯣꯠꯅꯩ ꯍꯥꯏꯕꯗꯣ ꯑꯩ ꯍꯧꯖꯤꯛꯇꯤ ꯈꯪꯂꯦ꯫ ꯐꯔꯦꯁꯦ ꯔꯥꯅꯤ, ꯄꯨꯝꯅꯃꯛ ꯍꯧꯈ꯭ꯔꯦ꯫ ꯊꯕꯛ ꯈꯨꯗꯤꯡꯃꯛ ꯍꯣꯠꯅꯕ ꯑꯃ ꯆꯪꯏ ꯍꯥꯏꯕꯁꯦ ꯍꯧꯖꯤꯛꯇꯤ ꯅꯪꯁꯨ ꯈꯪꯂꯕ ꯅꯠꯇ꯭ꯔꯥ? ꯂꯥꯟꯗꯕ ꯁꯣꯏꯗꯕ ꯉꯝꯕ ꯀꯅꯥꯕꯨ ꯂꯩꯕꯒꯦ? ꯅꯪꯅ ꯑꯁꯨꯝꯅ ꯒ꯭ꯌꯥꯟ ꯇꯥꯔꯛꯄ ꯑꯁꯤꯅꯤ ꯑꯩꯅ ꯅꯍꯥꯟ ꯃꯈꯩ ꯉꯥꯏꯔꯝꯂꯤꯕ ꯑꯁꯤ꯫ ꯍꯣꯏ, ꯑꯩꯁꯨ ꯈꯪꯂꯦ꯫ ꯉꯁꯤꯗꯒꯤ ꯍꯧꯅ ꯑꯌꯨꯛ ꯉꯟꯅ ꯍꯧꯗꯨꯅ ꯌꯨꯝꯒꯤ ꯊꯕꯛ ꯁꯨꯗꯨꯅ ꯑꯐꯕ ꯃꯧ ꯑꯃ ꯍꯥꯏꯕꯗꯣ ꯑꯩ ꯑꯣꯏꯅꯕ ꯍꯣꯠꯅꯔꯒꯦ꯫ ꯑꯁꯨꯝꯅ ꯅꯨꯃꯤꯠ ꯑꯗꯨꯗꯒꯤ ꯇꯣꯃꯥꯜ ꯑꯃꯗꯤ ꯔꯥꯅꯤ ꯊꯕꯛ ꯀꯟꯅ ꯁꯨꯗꯨꯅ ꯌꯥꯝꯅ ꯅꯨꯡꯉꯥꯏꯅ ꯄꯥꯟꯕ ꯌꯨꯝꯕꯥꯜ ꯍꯥꯏꯕꯗꯣ ꯑꯣꯏꯈꯤ꯫